ꯃꯌꯥꯝ ꯐꯤ ꯍꯧꯗꯒꯤ ꯂꯥꯡꯖꯔꯤ꯫ ꯑꯗꯣ ꯁꯤ ꯍꯧꯖꯤꯛ ꯀꯌꯥꯝ ꯁꯥꯡꯗꯣꯏꯕ ꯑꯗꯨꯒ ꯇꯝꯕꯒꯤꯅꯤ꯫ ꯁꯤꯁꯤꯅ ꯗꯥꯛ ꯊꯝꯕꯒꯤꯅꯤ꯫ ꯁꯤꯗ ꯂꯩꯖꯔꯦ ꯐꯤ ꯍꯧꯕꯗ ꯆꯪꯒꯗꯕ ꯄꯣꯠ ꯃꯌꯥꯝꯗꯣ꯫ ꯁꯝꯖꯦꯠ, ꯅꯥꯆꯤ, ꯃꯆꯨꯞ, ꯀꯣꯟꯅꯕꯤ, ꯑꯗꯨꯒ ꯌꯦꯇꯨꯝ꯫ ꯌꯦꯇꯨꯝꯁꯤꯅ ꯍꯣꯔꯦꯟ ꯂꯪꯗꯣ ꯀꯣꯠꯄꯩꯅꯤꯀꯣ꯫ ꯂꯪꯗꯝ ꯇꯝꯕ ꯂꯣꯏꯖꯔꯦ ꯑꯗꯨꯒ ꯍꯧꯖꯤꯛ ꯅꯤꯝꯁꯤꯅ ꯗꯥꯛ ꯊꯝꯕꯒꯤ ꯂꯥꯛꯁꯜꯂꯅꯤ ꯁꯨꯃꯥꯏꯅ꯫ ꯍꯧꯖꯤꯛ ꯃꯆꯨꯞꯁꯦ ꯁꯨꯃꯥꯏꯅ ꯇꯧꯅ ꯀꯣꯠꯂꯅꯤ꯫ ꯃꯄꯥꯟꯒꯤꯁꯦ ꯖꯨꯔꯥ ꯖꯨꯔꯥ ꯀꯣꯠꯂꯅꯤ ꯑꯗꯨꯒ ꯁꯨꯃꯥꯏꯅ ꯍꯥꯞꯆꯤꯜꯂꯒ ꯁꯨꯃꯥꯏꯅ ꯍꯥꯞꯄ ꯄꯨꯔꯒ ꯃꯆꯨꯞꯁꯤꯡꯁꯤꯒ ꯁꯨꯃꯥꯏꯅ ꯇꯧꯁꯜꯂꯅꯤ꯫ ꯃꯄꯥꯟꯒꯤ ꯀꯣꯠꯄ ꯂꯣꯏꯖꯔꯦ꯫ ꯃꯌꯥꯝ ꯃꯊꯪ ꯇꯧꯕꯗ ꯎꯠꯆꯔꯛꯀꯦ, ꯁ꯭ꯀꯤꯞ ꯇꯧꯗꯅ ꯌꯦꯡꯕꯤꯌꯨ꯫ ꯃꯄꯥꯟꯒꯤꯗ ꯂꯧꯊꯣꯛꯑꯒ ꯍꯥꯞꯆꯤꯜꯂꯒ ꯑꯃꯨꯛ ꯁꯤꯃꯨꯛ ꯀꯣꯠꯂꯅꯤ꯫ ꯁꯤꯃꯨꯛ ꯀꯣꯠꯂꯅꯤ꯫ ꯁꯤ ꯂꯣꯏꯔꯦ꯫ ꯑꯃꯨꯛ ꯍꯧꯖꯤꯛ ꯃꯄꯥꯟꯗ ꯍꯥꯞꯆꯤꯜꯂꯅꯤ ꯑꯁꯪꯕꯗ ꯍꯥꯞꯄꯒ ꯑꯃꯨꯛ ꯀꯣꯠꯂꯅꯤ꯫ ꯂꯣꯏꯔꯅꯤ ꯑꯗꯨꯒ ꯀꯣꯟꯕ ꯍꯧꯔꯅꯤ꯫ ꯀꯥꯔꯟ ꯂꯧꯔꯒ ꯍꯥꯞꯆꯤꯟꯖꯔꯦ ꯑꯃꯨꯛ ꯀꯣꯠꯂꯅꯤ꯫ ꯌꯦꯇꯨꯝ ꯀꯣꯜꯂꯅꯤ꯫ ꯌꯦꯇꯨꯝ ꯀꯣꯠꯄ ꯂꯣꯏꯖꯔꯦ꯫ sumaya tawag ako. Sige, sumaya tawag ako. Sige, sige. Sunod-sunod siya lang. Yan si Tadare. Huji. Kuna bisi hapani. Hapani. Silaw to niya. Silaw to sino karan lawan niya. Sino hapto. Ito na cola ni. Masih singkap ni. Sudah hapto ni. Lang si handok na marakta. Mayroon ID marakta hapto ni siya. Yung hapchalle duni mayam ngasigidi swada losenjarage mathang thengna rasi mayam bye.